ꯂꯩꯖꯁꯤꯡ ꯑꯩ ꯉꯁꯤꯗꯤ ꯃꯣꯁꯇꯤꯛ ꯁꯥꯕꯒꯤ ꯚꯤꯗꯤꯑꯣꯗꯣ ꯑꯩ ꯅꯝꯖꯔꯛꯀꯦ ꯇꯧꯕꯅꯤ ꯁꯨꯃꯥꯏꯅ ꯑꯩꯈꯣꯏꯅ ꯃꯣꯁꯇꯤꯛꯇꯣ ꯁꯥꯕꯗꯣ ꯑꯩꯈꯣꯏꯒꯤ ꯌꯨꯕꯤ ꯑꯩꯈꯣꯏ ꯌꯨꯝꯗ ꯑꯗꯨꯝ ꯂꯩꯖꯕꯗꯨꯅꯤ ꯌꯨꯕꯤ ꯃꯀꯨ ꯍꯥꯏꯇꯥꯔꯦ ꯁꯤꯁꯤꯡꯁꯦ ꯑꯩꯈꯣꯏꯅ ꯁꯨꯃꯥꯏꯅ ꯇꯦꯛꯁꯥꯔꯤ ꯑꯃ ꯇꯧꯔꯒ ꯑꯩꯈꯣꯏꯒꯤ ꯁꯨꯃꯥꯏꯅ ꯈꯔ ꯄꯤꯛꯂꯞ ꯄꯤꯛꯂꯞ ꯑꯩꯈꯣꯏ ꯁꯥꯏꯖꯁꯦ ꯀꯛꯊꯠꯄꯤꯕ ꯍꯥꯏꯇꯥꯔꯦ ꯑꯗꯨꯒ ꯍꯟꯊꯕ ꯀꯛꯊꯠꯂꯒ ꯑꯗꯩꯗꯤ ꯑꯩꯅ ꯁꯤ ꯃꯃꯥꯡꯗ ꯀꯛꯊꯠꯂꯒ ꯊꯝꯕꯁꯤꯡꯗꯨꯅꯤ ꯑꯗꯨꯒ ꯏꯁꯤꯡꯗ ꯃꯁꯤ ꯇꯤꯡꯕꯤꯕ ꯏꯁꯤꯡꯗ ꯇꯤꯡꯉꯒꯗꯤ ꯃꯥꯒꯤ ꯃꯣꯏꯆꯔꯁꯦ ꯃꯁꯥꯗ ꯌꯥꯎꯔ ꯂꯩꯍꯧꯕꯅꯤ ꯅꯠꯇ꯭ꯔꯗꯤ ꯀꯪꯅ ꯍꯥꯞꯆꯟꯈ꯭ꯔꯒ ꯉꯁꯥꯏꯒꯤ ꯃꯣꯁꯇꯤꯛꯇꯨꯗ ꯍꯥꯞꯆꯟꯈ꯭ꯔꯕ ꯃꯇꯨꯡꯗ ꯆꯣꯠꯍꯟꯕꯗ ꯈꯔ ꯅꯨꯡꯉꯥꯏꯇꯕꯅꯤ ꯑꯗꯨꯅ ꯑꯩꯈꯣꯏꯅ ꯃꯣꯁꯇꯤꯛꯇꯨꯗ ꯍꯥꯟꯗ꯭ꯔꯤꯉꯩꯗ ꯑꯩꯈꯣꯏꯅ ꯁꯦꯝꯕꯒꯤ ꯇꯧꯕ ꯀꯥꯟꯗ ꯑꯗꯩꯗꯨꯗ ꯁꯨꯃꯥꯏꯅ ꯏꯁꯤꯡ ꯇꯤꯡꯉꯒꯗꯤ ꯌꯥꯝ ꯅꯨꯡꯉꯥꯏꯕꯅꯤ ꯑꯗꯨꯅ ꯃꯈꯥ ꯇꯥꯕ ꯑꯩꯒꯤ ꯃꯣꯁꯇꯤꯛ ꯁꯦꯝꯃꯛꯄꯒꯤꯗꯣ ꯑꯃꯨꯛ ꯑꯩꯈꯣꯏꯒꯤ ꯃꯣꯁꯇꯤꯛꯀꯤ ꯃꯥꯒꯤ ꯃꯦꯟ ꯑꯣꯏꯒꯗꯣꯏꯕ ꯀꯩꯅꯣꯗꯨꯅ ꯁꯤꯗ ꯂꯩꯔꯦ ꯑꯁꯤ ꯌꯨꯕꯤ ꯃꯀꯨꯁꯤꯅ ꯍꯧꯖꯤꯛꯀꯤ ꯑꯗꯨꯃꯥꯏꯅ ꯀꯛꯊꯠꯄꯤꯔꯒ ꯇꯧꯔꯅꯤ ꯑꯗꯨꯒ ꯁꯤꯒꯤ ꯑꯩꯅ ꯂꯧꯖꯔꯤꯕ ꯄꯥꯏꯞꯁꯦ 75 mm ꯒꯤꯅꯤ ꯁꯤꯁꯤꯅ ꯉꯁꯥꯏꯒꯤ ꯃꯣꯁꯇꯤꯛꯁꯦ ꯇꯧꯒꯦꯗꯤ ꯑꯩꯈꯣꯏꯒꯤ ꯄ꯭ꯂꯥꯁꯇꯤꯛ ꯀꯣꯇꯦꯠꯀꯤꯁꯤꯅ ꯍꯦꯟꯅ ꯅꯨꯡꯉꯥꯏꯕꯅꯤ ꯑꯩꯈꯣꯏꯒꯤ ꯍꯥꯔꯗꯋꯦꯌꯔꯗ ꯑꯗꯨꯝ ꯐꯪꯕꯅꯤ ꯁꯤꯁꯦ ꯇꯧꯕꯤꯔꯒ ꯁꯨꯃꯥꯏꯅ ꯄꯥꯏꯞꯁꯦ ꯁꯨꯃꯥꯏꯅ ꯇꯧꯕꯤꯔꯒ ꯁꯨꯃꯥꯏꯅ ꯀꯣꯟꯕꯤꯕ ꯍꯥꯏꯇꯥꯔꯦ ꯏꯆꯝ ꯆꯝꯅ ꯍꯥꯏꯅ ꯀꯣꯜꯂꯅꯤ ꯀꯣꯜꯂꯒ ꯃꯥꯒꯤ ꯗꯔꯀꯥꯔ ꯂꯩꯕ ꯆꯥꯡꯗꯣ ꯑꯩꯈꯣꯏꯅ ꯁꯤꯗ ꯑꯣꯜꯍꯧꯔꯅꯤ ꯑꯗꯨ ꯑꯣꯜꯂꯒ ꯑꯩꯒꯤ ꯁꯤꯗꯩꯗ ꯁꯤ ꯂꯩꯔꯦ ꯑꯩꯒꯤ ꯁꯥꯏꯖ ꯃꯥꯏꯅ ꯈꯪꯗꯣꯛꯍꯧꯔꯒ ꯑꯗꯨꯃꯥꯏꯅ ꯑꯩꯁꯤ ꯃꯥꯔꯛꯁꯦ ꯇꯧꯍꯧꯔꯅꯤ ꯑꯗꯨꯃꯥꯏꯅ ꯇꯧꯔ ꯃꯇꯨꯡꯗ ꯑꯩꯅ ꯁꯤꯁꯤꯡꯁꯦ ꯑꯩꯈꯣꯏꯒꯤ ꯀꯠꯇꯔ ꯑꯃ ꯇꯧꯔꯒ ꯑꯩꯅ ꯀꯛꯊꯠꯄꯤꯕ ꯍꯥꯏꯇꯥꯔꯦ ꯑꯩꯅ ꯖꯁ ꯀꯛꯊꯠꯄꯤꯔꯅꯤ ꯑꯩꯅ ꯑꯩꯈꯣꯏ ꯁꯨꯃꯥꯏꯅ ꯀꯛꯊꯠꯄꯤꯔꯒ ꯑꯩꯈꯣꯏꯅ ꯀꯛꯊꯠꯄ ꯂꯣꯏꯈ꯭ꯔꯕ ꯃꯇꯨꯡꯗ ꯑꯩꯒꯤ ꯀꯛꯄ ꯂꯣꯏꯕꯗ ꯁꯨꯃꯥꯏꯅ ꯊꯣꯛꯂꯛꯑꯅꯤ ꯑꯗꯨꯒ ꯀꯛꯄ ꯑꯔꯣꯏꯕꯗꯨꯗ ꯁꯨꯃꯥꯏꯅ ꯄꯥꯏꯞꯁꯦ ꯑꯃꯨꯛ ꯍꯥꯞꯆꯤꯜꯂꯒ ꯁꯨꯃꯥꯏꯅ ꯉꯁꯥꯏꯒꯤꯗꯣ ꯀꯛꯄ ꯂꯣꯏꯔꯕ ꯃꯇꯨꯡꯗ ꯁꯨꯃꯥꯏꯅ ꯑꯃꯨꯛ ꯁꯨꯃꯥꯏꯅ ꯃꯥꯒꯤ ꯁꯦꯞ ꯑꯃ ꯁꯦꯝꯕꯤꯕ ꯍꯥꯏꯇꯥꯔꯦ ꯑꯩꯅ ꯁꯦꯝꯕꯤꯌꯨ ꯑꯗꯨꯃꯥꯏꯅ ꯇꯧꯔꯒ ꯁꯦꯝꯕ ꯀꯥꯟꯗ ꯖꯤꯒ ꯀꯨꯞꯄ ꯂꯣꯏꯕꯗ ꯑꯗꯨꯃꯥꯏꯅ ꯐꯨꯝ ꯑꯃꯁꯨ ꯃꯥꯅꯤ ꯑꯗꯩꯗꯤ ꯋꯥꯟꯁ ꯁꯦꯞꯇꯣ ꯑꯩꯈꯣꯏꯒꯤ ꯂꯩꯈꯤꯕ ꯇꯥꯔꯗꯤ ꯑꯗꯨꯅ ꯂꯩꯔꯕ ꯃꯇꯨꯡꯗ ꯑꯩꯈꯣꯏꯒꯤ ꯁꯤꯒꯤ ꯃꯄꯥꯁꯦ ꯃꯥꯒꯤ ꯃꯄꯥꯁꯦ ꯑꯍꯥꯟꯕ ꯍꯧꯕꯗꯗꯤ ꯈꯤꯇꯪ ꯅꯨꯡꯉꯥꯏꯇꯕꯅꯤ ꯁꯤꯁꯦ ꯑꯗꯨꯒ ꯃꯥꯒꯤ ꯃꯄꯥꯁꯤꯗ ꯁꯨꯃꯥꯏꯅ ꯇꯛ ꯇꯛ ꯊꯦꯛꯆꯟꯕꯤꯕ ꯁꯨꯃꯥꯏꯅ ꯈꯔ ꯑꯗꯨꯝ ꯊꯦꯛꯆꯜꯂꯛꯑꯣ ꯊꯦꯛꯆꯟꯕꯕꯨꯗꯤ ꯁꯤ ꯁꯨꯃꯥꯏꯅ ꯇꯧꯔ ꯊꯦꯛꯆꯜꯂꯅꯤ ꯊꯦꯛꯆꯜꯂꯅꯤ ꯁꯤꯁꯦ ꯊꯦꯛꯆꯟꯅꯔꯅꯤ ꯑꯗꯨꯒ ꯀꯨꯞꯅ ꯃꯄꯥꯡꯒꯜ ꯀꯟꯅꯅꯕ ꯑꯗꯨꯃꯥꯏꯅ ꯇꯧꯔꯒ ꯂꯣꯏꯅ ꯑꯗꯨꯃꯥꯏꯅ ꯇꯧꯔꯒ ꯁꯤ ꯑꯩꯅ ꯈꯔꯕꯨꯗꯤ ꯊꯨꯖꯜꯂꯦ ꯑꯗꯨꯒ ꯁꯨꯃꯥꯏꯅ ꯁꯤ ꯂꯣꯏꯅꯕ ꯑꯩ ꯊꯦꯛꯂꯛꯈꯤꯗꯣꯏꯅꯤ ꯑꯗꯨꯅ ꯑꯩ ꯃꯊꯪ ꯁꯤ ꯊꯦꯛ ꯂꯣꯏꯔꯛꯄꯒꯤꯗꯨꯗ ꯑꯃꯨꯛ ꯈꯤꯇꯪ ꯑꯃꯨꯛ ꯑꯩ ꯃꯊꯪ ꯃꯈꯥ ꯀꯟꯇꯤꯅ꯭ꯌꯨꯁꯟꯗꯣ ꯇꯧꯔꯛꯀꯦ ꯑꯗꯨꯒ ꯂꯣꯏꯔꯒ ꯄꯨꯔꯥ ꯀꯩꯅꯣ ꯇꯧꯕꯗꯣ
सुमाइन तौरगा सुम सुम कनो मैमसे फाजनबा हाइतारे मपांगन कन्नबा मागा अमामं क्रॉसिंग द सुमाइन तौरगा सुम सुम याम नौबन कुन्ना थेसु याबनी हादि कनो याउदोनी दुगा हाइन तौरगा मोगी मथक्ति खरा सेप चुमदबसिना सुमाइना को कोनजनबिबा हादि हाइन तौरगा लोइना हजलानी मसाय अखोइना यूवी कथकिबदो सुमाइना सिंग तिंगबसिंगदो आइगे मोस्टिक की कनोसिदा हांजनबिरानी सुमाइना जरा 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 हांजनबिरागा दुगा सुमाइना पलपगुमदा तौरगना नसै अमा लौबिरगा हाना जरा जरा इंदबिगिबा लेटादे अदगी मसी अखोइना याम कंगे हारगासु कोई सी यावरगा अखोइना दरमगुम्बा हादि सिंगसिगी परें कनोगुम्बदा तिंगगा थंबिबा हाइतारे कोई कोइन फरक तादना सुमाइन तौरगा साजलगा दुम थमगा कोई कंगे हारसु कोइन सिजे इसिंगदा लुप्पगा तिंगिरगा थम्मा लोरे दुरगदी कोइन थारमदाइदा तौरगा दुम तौरसु यारे हना दुमदा खरा खरा मोस्टिक से तौरदे yana koina mani plant gumba haidi relut thokpa pambi sing thabadadi siman tawga semaga koina thabibada khogi mara chalhalaga khogi pambi khogi kaaga khogi yum manungra kaada khogi fazana semaga thambagidi mana semaga थंबैदे यामना फजबनी नना मयामदा एलैजासिंदा कानागद्राना आइना सिगी मोस्टिक सेमबगिसे आइना मयामदा शेयर तौनिंबगे आइना सेमजरकनी नना एलैजासिंसु सि कानाबनी याम यामसु खरा तौबियो आई सिदा लेरे आई फाइनली आई सिगी प्रोडक्ट से सुमाइना लाए अदन लेजासिंग मैम थैंक यू